ꯉꯥ ꯑꯇꯥꯎꯕ ꯁꯤꯅ꯫ ꯁꯤꯅ ꯉꯥꯟꯅꯕ ꯆꯝꯐꯨꯠ ꯆꯥꯅꯕ ꯁꯦꯝꯗꯣꯛꯑꯕ ꯍꯥꯏꯇꯥꯔꯦꯀꯣ꯫ ꯁꯤꯁꯨ ꯌꯥꯝꯗꯣꯏ ꯃꯥꯜꯂꯦ꯫ ꯁꯤꯅ ꯀꯣꯛꯅꯦ꯫ ꯇꯥꯎꯊꯣꯛꯑꯕ ꯉꯥꯛꯇꯅꯤ꯫ ꯑꯩ ꯇꯤꯜꯍꯧ, ꯁꯤꯡꯒ ꯆꯅꯝꯒ ꯂꯧꯊꯣꯛꯑꯕꯅꯦ꯫ ꯁꯨꯗꯣꯞꯇ ꯉꯥꯏꯔꯝꯅꯦ꯫ ꯁꯤꯁꯦ ꯌꯦꯡꯉꯣ, ꯉꯥ ꯃꯌꯥꯝꯁꯦ ꯌꯦꯡꯉꯣ꯫ ꯄ꯭ꯔꯤꯡ ꯄ꯭ꯔꯤꯡ ꯆꯣꯡꯕ ꯌꯥꯎꯔꯤꯁꯦ꯫ ꯏꯅꯦꯅ ꯍꯧꯖꯤꯛ ꯊꯤꯜꯂꯛꯍꯜꯂꯝꯃꯤꯅꯦ꯫ ꯐꯥꯗ ꯉꯥꯏꯅꯦ꯫ ꯌꯥꯝꯃꯦ ꯍꯥꯏꯕ ꯁꯤ ꯉꯥꯁꯦ ꯌꯥꯝ꯫ ꯍꯣꯏ, ꯉꯔꯥꯡꯒꯤꯁꯨ꯫ ꯏꯟꯖꯥꯡ ꯃꯅꯝ ꯅꯨꯡꯁꯤꯌꯦ꯫ ꯁꯧꯒ꯭ꯔꯤ ꯊꯣꯡꯕ꯫ ꯁꯤꯅ ꯆꯤꯡꯒꯣꯡꯂꯩ ꯃꯄꯥꯟ꯫ ꯆꯤꯡꯒꯣꯡꯂꯩ ꯃꯄꯥꯟ ꯍꯥꯏ, ꯃꯄꯥꯟ ꯅꯠꯇꯦ, ꯆꯤꯡꯒꯣꯡꯂꯩ ꯑꯉꯧꯕꯒꯤ ꯃꯍꯩ꯫ ꯁꯤꯕꯨꯗꯤ ꯑꯗꯨꯝ ꯂꯣꯏ ꯈꯪꯅꯔꯕꯅꯤꯗ, ꯁꯨꯝ ꯍꯥꯏꯔꯤꯖꯥꯠꯅꯤ꯫ ꯍꯦꯛꯎꯏꯅꯤ꯫ ꯃꯁꯥ ꯑꯣꯏꯅ ꯊꯦꯛꯇꯣꯔꯛꯄ꯫ ꯌꯥꯝ ꯍꯧꯋꯤꯗꯅꯀꯣ꯫ ꯈꯔ ꯂꯧꯈꯠꯂ ꯁꯤ ꯁꯤꯡꯖꯨꯒꯤ ꯃꯦꯠꯁꯟꯕꯗꯣ, ꯑꯗꯨ ꯃꯦꯠꯁꯜꯂꯒ ꯃꯪꯒꯟ ꯑꯉꯧꯕꯗꯣ, ꯑꯗꯨꯒꯤ ꯑꯁꯨꯕꯗꯨꯒ ꯍꯥꯞꯄꯒ ꯍꯥꯎꯋꯦ ꯌꯥꯝ꯫ ꯁꯥꯕ꯭ꯔꯥ? ꯁꯧꯒ꯭ꯔꯤ꯫ ꯑꯌꯥꯕꯅꯤ꯫ ꯂꯣꯏꯔꯝꯃꯝ꯫ ꯀꯣꯝꯄꯥꯛ ꯆꯥꯝꯃ ꯍꯥꯞꯄꯦ꯫ ꯇꯧꯔꯗꯤ ꯀꯩꯅꯣ ꯍꯥꯞꯇꯕ꯫ ꯆꯅꯝ꯫ ꯋꯥ, ꯑꯗꯨꯅ ꯉꯥ ꯑꯆꯧꯕꯩ ꯅꯠꯇ꯭ꯔꯥ? ꯀꯪꯒꯗ꯭ꯔꯥ? ꯀꯪꯉꯦ, ꯃꯆꯨꯝ ꯐꯖꯅ ꯀꯪꯉꯦ꯫ ꯁꯨꯝ ꯃꯣꯔꯣꯛꯇꯨ ꯆꯤꯛꯅꯦꯕ꯫ ꯁꯤꯁꯦ꯫ ꯃꯊꯦꯜ ꯃꯌꯥꯝꯁꯦ ꯌꯥꯝꯃꯦ꯫ ꯊꯣꯏꯊꯣꯏꯕꯤ, ꯕꯣꯜ ꯄꯣꯔꯛꯑꯣ꯫ ꯁꯦꯁ꯫ ꯃꯥꯃꯣꯗ ꯄꯤꯔꯣ ꯕꯣꯜ, ꯃꯥꯃꯣꯗ꯫ ꯃꯥꯃꯣꯗ ꯂꯥꯎ꯫ ꯁꯤꯁ꯫ ꯌꯥꯝ ꯊꯨꯅ ꯇꯒꯪ ꯇꯒꯪꯒ ꯆꯠꯂꯦ꯫ ꯁꯦ, ꯑꯩꯅ ꯄꯝꯒꯦ ꯇꯧꯕꯗ ꯁꯥꯡꯅ ꯈꯣꯠꯂꯦꯅ ꯇꯧꯕ, ꯑꯗꯨꯒꯅꯦ ꯑꯩꯈꯣꯏꯒꯤ ꯇꯔꯥꯒꯨꯝꯕ, ꯁ꯭ꯄꯣꯛ ꯇꯔꯥꯒꯨꯝꯕ ꯑꯔꯤꯡꯕ ꯑꯃꯅ ꯁꯨꯃꯥꯏꯅ ꯈꯣꯠꯈ꯭ꯔꯒ ꯃꯅꯨꯡꯗ ꯁꯥꯡꯅ ꯉꯥꯡꯉꯒ ꯁꯨꯃꯥꯏꯅ ꯐꯛꯀꯥꯏꯕ ꯌꯥꯕꯗꯣ, ꯑꯗꯨꯃꯥꯏꯅ ꯑꯣꯏꯔꯝꯃꯤ ꯀꯥꯏꯅ ꯀꯌꯥꯝ ꯅꯨꯡꯉꯥꯏꯇꯦ꯫ ꯊꯣꯏꯕ? ꯇꯦꯜꯂꯦ, ꯑꯃꯁꯤꯒ ꯌꯦꯡꯅꯕꯗ ꯑꯃ ꯈꯔ ꯇꯦꯟꯅ, ꯇꯦꯜꯂ ꯃꯥꯜꯂꯦꯒ ꯍꯥꯏꯕ꯫ ꯑꯗꯨ ꯐꯖꯔꯗꯤ ꯂꯧ, ꯂꯧ, ꯃꯤꯗꯤ ꯑꯇꯦꯟꯕꯗꯣ ꯌꯥꯝ ꯄꯥꯝꯃꯦ, ꯑꯩꯅ ꯈꯔ ꯁꯥꯡꯕ ꯄꯥꯝꯃꯦ ꯈꯣꯠꯂꯤ ꯍꯥꯏꯕ꯫ ꯑꯗꯨꯒꯅꯦ, ꯑꯇꯦꯟꯕꯗꯣ, ꯑꯩꯅ ꯇꯦꯟ ꯇꯥꯔꯗꯤ ꯁꯤꯗꯤ ꯁꯦꯝꯖꯅꯤ, ꯌꯥꯏꯗꯅꯤ, ꯌꯥꯕ꯭ꯔꯣ ꯍꯪꯕ꯫ ꯌꯥꯗꯕ꯭ꯔꯥ ꯌꯥꯕ꯭ꯔꯣ ꯍꯪꯕ꯫ ꯑꯩꯅ ꯁꯦꯝꯖꯅꯤ, ꯌꯥꯏ, ꯌꯥꯏꯗ ꯑꯩꯅ ꯍꯧꯖꯤꯛꯇꯤ ꯍꯥꯏꯈꯤꯕꯅꯦ ꯍꯥꯏꯕꯀꯣ꯫ ꯌꯥꯗ꯭ꯔꯗꯤ 1300 ꯑꯣꯏꯗꯣꯏꯅꯦ ꯍꯥꯏꯕ꯫ ꯇꯦꯟꯅ ꯑꯃꯨꯛ ꯌꯥꯏꯗꯤ ꯍꯥꯏꯈꯤꯕꯅꯦ꯫ ꯃꯈꯥ ꯇꯨꯔꯦ꯫ ꯑꯩ ꯂꯧꯗꯣꯏꯅꯦ ꯍꯥꯏꯕ, ꯑꯇꯦꯟꯕꯗꯣ꯫ ꯁꯤ ꯇꯦꯜꯂꯦ ꯂꯧꯔꯒꯦ ꯍꯥꯏꯕ꯫ ꯑꯗꯨꯗ ꯅꯪ ꯁꯤꯗꯨꯅꯦ, ꯁꯤ ꯂꯩꯔꯝꯕꯗꯣ꯫ ꯃꯥ ꯊꯣꯡ ꯋꯥꯔꯤ ꯁꯥꯟꯅꯗ꯭ꯔꯦꯕ ꯈꯣꯠꯂꯛꯄꯒꯤ꯫ ꯄꯤꯔꯛꯑꯣ꯫ ꯑꯗꯨꯒ ꯁꯤꯗꯤ ꯑꯩꯅ ꯁꯤ ꯑꯣꯏꯅ ꯂꯧꯔꯒꯦ, ꯋꯥꯟ ꯄ꯭ꯂꯥꯏ ꯐꯤꯗꯤ ꯍꯥꯏꯕꯀꯣ꯫ 220꯫ 220 ꯄꯤꯗꯥꯏꯅꯦꯅ꯫ 20 ꯄꯤꯗꯥꯏꯅꯦ ꯀꯩꯝ ꯍꯥꯏꯗꯦ꯫ 200 ꯄꯨꯊꯣꯛꯑꯦ, ꯑꯗꯨ ꯀꯩꯀꯥꯗꯣ꯫ ꯃꯥꯃꯣ ꯂꯥꯛꯑꯦꯕ꯫ ꯃꯥꯃꯣ, ꯅꯪꯅ ꯀꯩ ꯄꯥꯝꯃꯦꯕ? ꯃꯥꯃꯣ, ꯅꯪ ꯄꯣꯔꯛꯑꯦ꯫ ꯁꯤꯅꯕꯨꯅꯦ, ꯀꯌꯥ ꯅꯨꯡꯉꯥꯏꯇꯦ꯫ ꯇꯨꯝꯃꯝꯗꯥꯏꯗꯣ, ꯃꯤ ꯇꯨꯝꯃꯝꯗꯥꯏꯗ꯫ ꯑꯗꯣ ꯑꯗꯨ ꯄꯦꯀꯦꯠꯇꯨꯅꯦ, ꯊꯣꯏꯕꯤ꯫ ꯌꯨꯅꯤꯀꯣꯔꯟ ꯎꯕ꯭ꯔꯥ? ꯆꯦ ꯕꯥꯗꯤ ꯌꯦꯡꯅꯤꯡꯕꯅ ꯉꯥꯎꯔꯕꯅꯦ ꯀꯩꯅꯣ꯫ ꯄꯣꯔꯛꯑꯣ꯫ ꯌꯦꯡꯉꯁꯤ ꯂꯥꯛꯑꯣ꯫ ꯍꯩꯁ! ꯍꯩꯁ! ꯅꯪꯁꯨ ꯍꯩꯁ ꯍꯥꯏꯕ꯫ ꯍꯥ? ꯍꯥꯡꯉꯣ, ꯍꯥꯡꯉꯣ, ꯁꯦꯠꯂ ꯍꯥꯡꯉꯣ꯫ ꯁꯤꯗ ꯂꯥꯛꯑꯣ, ꯍꯥꯡꯉꯣ ꯂꯥꯛꯑꯣ, ꯁꯤꯗ꯫ ꯁꯤꯗ ꯇꯧ ꯂꯥꯛꯑꯣ꯫ ꯅꯪꯅ ꯂꯣꯏ ꯄꯣꯔꯛꯏꯁꯦ ꯀꯩꯒꯤꯅꯣ, ꯊꯣꯏꯕꯤ? ꯁꯤꯕꯨ ꯀꯩꯅꯣ? ꯁꯤ ꯋꯥꯇꯔ ꯕꯣꯇꯜꯅꯤ꯫ ꯋꯥ, ꯈꯨꯐꯖꯕꯅꯤ ꯆꯤꯆꯦ ꯋꯥꯇꯔ ꯕꯣꯇꯜꯁꯦ꯫ ꯌꯦꯡꯉꯦ, ꯍꯥꯡꯉꯨꯔꯣ, ꯆꯠꯂꯣ ꯌꯦꯡꯉꯒꯦ꯫ ꯍꯥꯡꯉꯨ ꯂꯥꯛꯑꯣ, ꯊꯣꯏꯕꯤ꯫ ꯁ꯭ꯋꯥꯏꯗ ꯈꯤꯇꯪ ꯎꯔꯦ, ꯌꯨꯅꯤꯀꯣꯔꯟꯗꯤ ꯃꯥꯜꯂꯦ꯫ ꯋꯥ꯫ Oh my God. ꯁꯤ ꯌꯦꯡꯉꯣ, ꯁꯤ ꯌꯦꯡꯉꯣ, ꯁꯤ ꯁꯨꯝ ꯌꯥꯎꯔꯤ꯫ ꯌꯦꯁ, ꯌꯨꯅꯤꯀꯣꯔꯟ꯫ ꯍꯥꯟꯅ ꯌꯨꯅꯤꯀꯣꯔꯟꯗꯨꯁꯨ ꯈꯨꯐꯖ ꯑꯃ꯫ ꯍꯥꯟꯅꯒꯤꯗꯣ꯫ ꯑꯩ ꯌꯦꯡꯉꯣ꯫ ꯕꯣꯟꯗ ꯑꯗꯨ ꯄꯤ ꯄꯦꯟ꯫ ꯑꯩ ꯑꯍꯨꯝ ꯁꯨꯔꯦ, ꯑꯩ ꯌꯦꯡꯉꯣ꯫ ꯁꯦ꯫ ꯁꯤ ꯑꯃ ꯂꯩꯔꯦ꯫ ꯄꯥꯏꯂꯣ, ꯄꯥꯏꯂꯣ꯫ ꯇꯧꯕꯤꯅꯨ, ꯉꯥꯛꯇꯪ ꯄꯥꯏꯍꯜꯂꯨ ꯃꯥꯁꯨ꯫ ꯑꯃꯗꯤ ꯁꯨꯃꯥꯏꯅ꯫ ꯄꯥꯏꯂꯣ꯫ ꯃꯥꯅꯅꯦ ꯌꯥꯝ ꯁꯨꯃꯥꯏꯅ꯫ ꯍꯥꯏ, ꯑꯗꯨ ꯑꯃꯨꯛ꯫ ꯁꯤꯅ ꯍꯥꯟꯅꯒꯤ, ꯁꯤꯅ ꯅꯍꯥꯟꯃꯨꯛ ꯆꯠꯄ, ꯁꯤꯁꯨ ꯌꯥꯝ ꯐꯖꯕꯅꯦ꯫ ꯑꯩꯗꯤ ꯑꯥꯗ, ꯑꯩꯗꯤ ꯉꯥꯎꯖꯔꯕ꯫ ꯑꯩꯅ ꯑꯕꯦꯝꯃꯅ ꯄꯥꯝꯗꯦ ꯍꯥꯏꯔꯁꯨ ꯑꯩ ꯂꯧꯔꯒꯦ ꯁꯤꯅꯦ ꯑꯗꯨ꯫ ꯆꯞ ꯃꯥꯟꯅꯗ꯭ꯔꯣ? ꯍꯥꯏꯗꯤ ꯃꯆꯨ ꯀꯩꯅꯣꯁꯦ꯫ ꯃꯥꯟꯅꯩ꯫ ꯐꯖꯩ ꯌꯥꯝꯅꯤ꯫ ꯅꯠꯇꯦ, ꯀꯂꯔ ꯒ꯭ꯔꯤꯟ, ꯒ꯭ꯔꯤꯟ꯫ ꯑꯁꯤꯁꯦ ꯀꯩ ꯀꯩꯅꯣ ꯐꯠ ꯀꯥꯏꯅ ꯁꯠ ꯇꯠꯈ꯭ꯔꯦ꯫ ꯑꯗꯨ ꯇꯠꯈ꯭ꯔꯅꯤ, ꯑꯕꯨꯡꯉꯣ꯫ ꯄꯤꯔꯛꯑꯣ꯫ ꯑꯗꯥꯏ ꯃꯨꯜꯂꯗꯤ ꯁꯣꯝꯗꯩ ꯇꯠꯈ꯭ꯔꯅꯤ꯫ ꯄꯦꯟꯅꯦꯕ꯫ ꯃꯈꯨꯝ ꯃꯥꯡꯈ꯭ꯔ, ꯃꯈꯨꯝ ꯇꯥꯈ꯭ꯔ ꯃꯥꯜꯂꯦ, ꯀꯩꯅꯣ ꯃꯆꯥ ꯑꯃ꯫ ꯀꯣꯂꯣꯝꯅꯤꯅꯦ꯫ ꯄꯦꯟꯁꯤꯜ ꯑꯣꯏꯕꯅꯤ ꯃꯣꯏ꯫ ꯃꯈꯨꯝ ꯃꯆꯥ ꯑꯃ ꯇꯥꯈ꯭ꯔ ꯃꯥꯜꯂꯦ꯫ ꯃꯥꯅꯦ꯫ ꯐꯖꯩ꯫ ꯃꯣꯏ ꯑꯉꯥꯡꯒꯤ ꯁꯨꯝꯕꯗꯤ ꯐꯖꯕ ꯌꯥꯝ ꯂꯩ꯫ ꯁꯨꯝꯕ ꯑꯃ ꯇꯥꯈ꯭ꯔꯦꯅꯦ꯫ ꯑꯍꯤꯡꯁꯤꯅ ꯁꯤ ꯃꯈꯨꯝ ꯑꯃ ꯇꯥꯔꯦ꯫ ꯃꯈꯨꯝ ꯑꯃꯗꯤ ꯌꯥꯎꯗꯤ ꯌꯥꯎꯕꯅꯦ꯫ ꯍꯥ? ꯌꯨꯅꯤꯀꯣꯔꯟꯅꯦ ꯑꯗꯨꯁꯨ꯫ ꯁꯤ ꯃꯥꯅ ꯌꯥꯎꯋꯦ ꯍꯥꯏꯗꯥꯏꯅꯦ? ꯂꯩꯗꯤ ꯂꯩ, ꯅꯣꯏꯗ ꯂꯩꯔꯝꯅꯤ ꯑꯗꯣ꯫ ꯑꯗꯨ ꯌꯥꯝ ꯐꯖꯩ꯫ ꯌꯥꯝ ꯐꯖꯩ꯫ ꯑꯩꯗꯤ ꯉꯁꯥꯏ ꯃꯆꯦꯠ ꯃꯆꯦꯠ ꯎꯔꯕ ꯃꯥꯒꯤ ꯁꯤꯒꯤ ꯁꯥꯏꯖꯁꯦ꯫ ꯋꯥ꯫ ꯀꯣꯂꯣꯝꯅꯦ, ꯀꯣꯂꯣꯝ꯫ ꯏꯆꯥ ꯊꯣꯏꯕꯤ, ꯅꯪ ꯁꯤꯗꯤ ꯀꯣꯜꯂꯒ ꯂꯩꯕ ꯅꯨꯡꯉꯥꯏꯔꯅꯤ ꯇꯨꯝꯕ꯫ ꯃꯣꯟ ꯃꯣꯟ ꯂꯥꯎꯋꯦ꯫ ꯂꯩꯗ꯭ꯔꯥ? ꯍꯥꯎ! ꯊꯣꯏꯕꯤ, ꯅꯪꯅ ꯂꯣꯏ ꯆꯈꯥꯏꯔꯕ ꯁ꯭ꯋꯥꯏꯁꯦ? ꯁꯣꯏꯗꯅ ꯐꯨꯔꯦ, ꯅꯣꯏꯅ ꯃꯉꯣꯟꯗ ꯆꯦꯜꯂꯁꯦ꯫ ꯁꯤꯔꯦ꯫ ꯃꯥ ꯃꯥꯔꯤ ꯕꯤꯁꯀꯤꯠ ꯆꯥꯔꯤꯕꯣ? ꯍꯥ? ꯑꯁ ꯕꯥ, ꯅꯌꯥ ꯃꯌꯥꯝꯗꯨꯗꯤ꯫ ꯑꯥ ꯂꯥꯎꯔꯣ ꯑꯃꯨꯛꯀ꯫ ꯑꯥ ꯂꯥꯎꯔꯣ꯫ ꯂꯩꯗ꯭ꯔꯥ? ꯊꯥꯗꯔꯣ꯫ ꯑꯥ ꯇꯧꯔꯣ꯫ ꯑꯥ ꯍꯥꯏꯔꯣ꯫ ꯈꯣꯡ ꯈꯨꯠꯇ ꯁꯣꯛꯀꯅꯤ, ꯈꯨꯠꯇ ꯑꯌꯣ ꯁꯣꯛꯀꯅꯤ꯫ ꯅꯥꯕ꯭ꯔꯥ? ꯅꯥꯕ꯭ꯔꯥ? ꯁꯦ ꯂꯧꯊꯣꯛꯈ꯭ꯔꯁꯤꯁꯦ꯫ ꯂꯧꯊꯣꯛꯈ꯭ꯔꯁꯤꯁꯦ꯫ ꯍꯥꯎ꯫ ꯁꯤ ꯇꯧꯔꯨ ꯂꯥꯎ꯫ ꯐꯤꯅ ꯁꯨꯃꯥꯏꯅ ꯊꯝꯃꯨ ꯂꯥꯎ꯫ ꯇꯨꯝ ꯇꯧꯅꯕ꯫ ꯌꯥ ꯆꯤꯛꯀꯅꯣ꯫ ꯅꯣ꯫ ꯍꯥ? ꯍꯥ? ꯀꯩꯅꯣ? ꯁꯤ, ꯅꯨꯡꯉꯥꯏꯇꯦ ꯍꯥꯏꯔꯨꯕꯩꯅꯦ ꯌꯦꯡꯉꯨ꯫ ꯀꯧꯔꯣ, ꯃꯤꯅꯨ ꯀꯧꯔꯣ꯫ ꯃꯤꯅꯨ ꯍꯠ ꯇꯧꯈ꯭ꯔꯣ, ꯃꯤꯅꯨ ꯍꯠ꯫ ꯃꯤꯅꯨꯒ ꯀꯧꯔꯣꯒ ꯍꯥꯏ ꯌꯥꯄꯣꯠꯇꯦ꯫ ꯀꯩꯅꯣ ꯑꯗꯨꯅ ꯀꯩ ꯑꯦꯛꯇꯤꯡꯅꯣ? ꯑꯩ ꯅꯪꯒꯤ ꯋꯥꯆꯞꯇꯣ꯫ ꯑꯃ ꯂꯥꯛꯑꯕ? ꯑꯗꯨꯁꯨ ꯍꯩꯔꯕ? ꯑꯗꯨ ꯍꯩꯔꯕ? ꯏꯆꯥ ꯊꯣꯏꯕꯤ, ꯅꯪ ꯅꯈꯣꯟꯗꯣ ꯀꯩꯗꯧꯔꯒꯦ? ꯌꯥꯔꯦ, ꯑꯗꯨ ꯌꯥꯔꯦ꯫ ꯉꯥ ꯍꯥꯏꯕ ꯍꯩꯔꯗꯥꯏꯅꯦ, ꯉꯥ꯫ ꯊꯥꯖꯧ, ꯊꯥꯖꯧ꯫ ꯐꯖꯗ꯭ꯔꯥ? ꯈꯨꯐꯖ ꯑꯃꯅꯦ, ꯐꯣꯟ ꯀꯦꯃꯦꯔꯥꯗꯕꯨ ꯁꯨꯃꯥꯏꯅ ꯐꯖꯔꯁꯤꯅꯗꯤ ꯌꯦꯡꯉꯨꯅꯦ꯫ ꯈꯤꯇꯪ ꯃꯥꯁꯦ ꯉꯥꯏꯍꯥꯛ ꯂꯩꯔ ꯈꯤꯇꯪ, ꯌꯥꯅꯤꯀꯣ? ꯈꯤꯇꯪ ꯀꯩꯅꯣ ꯇꯧꯈꯠꯂꯛꯀꯗꯧꯕ ꯋꯥꯠꯂꯤ꯫ ꯃꯊꯛꯁꯦ ꯀꯥꯈꯠꯂꯛꯀꯗꯧꯕ ꯋꯥꯠꯂꯤ, ꯇꯞ ꯇꯞꯅꯗꯤ ꯀꯥꯈꯠꯂꯛꯀꯅꯤ꯫ ꯑꯩꯅ ꯍꯧꯖꯤꯛ ꯐꯣꯟ ꯂꯧꯕ ꯆꯪꯕꯗꯅꯦ, ꯃꯈꯥꯗ ꯂꯩꯍꯧꯕꯅꯦ, ꯃꯉꯥꯜ ꯈꯔꯗꯪꯅꯦ ꯐꯪꯍꯧꯔꯤꯗꯣ, ꯑꯩꯅ ꯀꯥꯈꯠꯂꯛꯑꯅꯤ ꯈꯪꯕ꯫ ꯐꯖꯗ꯭ꯔꯥ? ꯁꯤꯅꯦ ꯀꯥꯂꯦꯟꯒꯤ ꯄꯨꯔꯅꯤꯃꯥ꯫ ꯑꯇꯣꯞ ꯅꯣꯡ ꯃꯌꯥꯝ ꯇꯥꯔꯒꯁꯨ ꯑꯗꯨꯝ ꯁꯤ ꯊꯣꯛꯂꯛꯏꯁꯦ ꯌꯥꯝ ꯐꯖꯗ꯭ꯔꯥ ꯌꯦꯡꯉꯣ꯫ ꯃꯅꯝ ꯅꯨꯡꯁꯤꯔꯦ꯫ ꯖꯤꯔꯥ ꯍꯥꯞꯈꯤꯕꯁꯦ꯫ ꯁꯤ ꯈꯤꯇꯪꯁꯦ ꯊꯣꯡꯁꯤ꯫ ꯕꯣꯔꯤꯒ ꯇꯥꯎꯈ꯭ꯔꯦ꯫ ꯁꯤꯁꯤꯅ ꯉꯥ ꯑꯇꯥꯎꯕ꯫ ꯉꯥꯗꯤ ꯉꯥꯀꯨꯞꯁꯦ꯫ ꯂꯥꯁ ꯍꯥꯞꯆꯜꯂꯁꯤꯔꯣ? ꯁꯤꯅ ꯃꯔꯣꯏ ꯃꯔꯥꯡ꯫ ꯃꯔꯣꯏ ꯃꯔꯥꯡ ꯍꯥꯞꯄꯩꯗꯣ꯫ ꯑꯗꯨ ꯍꯥꯞꯈꯤꯔꯣ, ꯑꯗꯨ ꯍꯥꯞꯈꯤꯔꯣ꯫ ꯁꯤꯁꯤꯅ ꯕꯣꯔꯤ ꯑꯇꯥꯎꯕ꯫ ꯉꯁꯤꯗꯤ ꯕꯗꯥꯝ ꯍꯥꯞꯄꯔꯣꯏ꯫ ꯉꯥꯅꯝ ꯃꯌꯥꯝ ꯑꯃ ꯅꯝꯈ꯭ꯔꯦ, ꯑꯗꯨꯒ ꯁꯤꯁꯤꯅ ꯈꯔ ꯑꯩꯈꯣꯏ ꯕꯥꯒꯤ ꯇꯥꯎꯕꯤꯕ꯫ ꯁꯨꯃꯥꯏꯅ ꯐꯖꯅꯅꯦ ꯃꯔꯣꯏꯁꯦ ꯃꯨꯟꯅꯕ ꯉꯧꯈ꯭ꯔꯗꯤꯅꯦ, ꯇꯪꯈꯥꯏ ꯑꯃ ꯍꯥꯎꯕ ꯍꯧꯔꯕꯅꯤ ꯍꯧꯖꯤꯛꯇꯩ ꯍꯧꯅ꯫ ꯐꯥꯔꯁ ꯔꯥꯎꯟꯒꯤ ꯍꯥꯞꯈꯤꯗ ꯉꯥꯏꯔꯤ, ꯔꯥꯎꯟ ꯑꯃ ꯑꯣꯠꯈꯤꯗ ꯉꯥꯏꯔꯤ꯫ ꯐꯖꯅ ꯉꯧꯈ꯭ꯔꯦ, ꯐꯖꯅ ꯉꯧꯈ꯭ꯔꯦ꯫ ꯃꯣꯔꯣꯛ ꯃꯀꯨꯞ ꯍꯥꯞꯈ꯭ꯔꯦ, ꯃꯆꯨ ꯍꯥꯞꯈ꯭ꯔꯦ꯫ ꯃꯨꯜꯂꯛꯑꯦ꯫ ꯁꯨꯝ 30ꯗ ꯅꯤꯡꯁꯤꯡꯈꯤꯕꯩ꯫ ꯂꯣꯏꯁꯤꯜꯂꯛꯑꯦ꯫ ꯐꯗꯤꯒꯣꯝ ꯍꯥꯞꯆꯤꯟꯈ꯭ꯔꯦ꯫ ꯃꯅꯝ ꯅꯨꯡꯁꯤꯕ ꯂꯣꯏꯔꯦ꯫ ꯊꯥꯡꯖꯤꯡꯗꯨꯗꯅꯦ ꯌꯥꯎꯗꯕ꯫ ꯕꯗꯥꯝꯁꯨ ꯌꯥꯎꯗꯦꯅꯦ꯫ ꯕꯗꯥꯝꯗꯣ ꯅꯍꯥꯟꯒꯤ ꯍꯥꯞꯄꯦ, ꯅꯍꯥꯟꯒꯤ ꯊꯣꯡꯕꯗ ꯍꯥꯞꯄꯗꯣ ꯕꯗꯥꯝ ꯊꯨꯝ꯫ ꯁꯤ ꯑꯂꯨꯁꯦ ꯌꯦꯡꯉꯨ꯫ ꯇꯣꯝꯕ ꯆꯥꯅꯤꯡꯉꯦ, ꯍꯥꯞꯄꯣꯌꯦ, ꯑꯂꯨ ꯍꯥꯞꯄꯤꯔꯤꯅꯦ ꯃꯥꯒꯤ꯫ ꯑꯂꯨ ꯌꯥꯝ ꯄꯥꯝꯖꯕꯅꯦ ꯑꯉꯥꯡꯗꯤ꯫ ꯑꯂꯨ ꯑꯉꯥꯡꯕꯤꯗꯣ, ꯑꯂꯨ ꯑꯉꯥꯡꯕꯤꯗꯣ ꯈꯤꯇꯪ ꯆꯥꯎꯇꯛ ꯇꯧꯕꯤꯗꯣ ꯑꯗꯨꯗꯨꯅꯦ꯫ ꯌꯦꯟꯒꯤ ꯁꯣꯏꯔꯤ꯫ ꯂꯥꯏ ꯈꯨꯔꯨꯝꯃꯣ ꯍꯥꯏꯈ꯭ꯔꯦ꯫ ꯂꯤꯂꯥ ꯇꯥꯔꯤꯅꯤꯅ ꯅꯪ꯫ ꯉꯁꯤꯗꯤ ꯑꯩ ꯄꯥꯝꯕ ꯏꯁꯩ ꯃꯌꯥꯝ ꯂꯥꯛꯏ꯫ ꯀꯔꯤ ꯏꯁꯩ? ꯀꯩ ꯏꯁꯩꯅꯣꯕ ꯅꯪ ꯄꯥꯝꯕ ꯍꯥꯏꯁꯦ? ꯃꯔꯣꯟ ꯃꯔꯤ ꯈꯪꯗꯦ ꯑꯗꯨꯅꯤ꯫ ꯅꯪꯅ ꯅꯝꯖꯕ ꯐꯣꯇꯣꯗꯣ ꯑꯣꯏꯔꯝꯒꯅꯤ ꯅꯪ ꯈꯪꯖꯩꯗꯣ꯫ ꯁꯤꯅ ꯃꯊꯛꯇꯅꯤ꯫ ꯁꯣꯝꯗ ꯐꯣꯇꯣ ꯅꯝꯃꯦ꯫ ꯁꯂꯠꯂꯣ? ꯁꯤꯅ ꯆꯥꯛꯇ ꯁꯤ ꯉꯥꯟꯕꯁꯦ꯫ ꯗꯁꯀꯨꯁꯒ ꯕꯤꯟꯁꯀꯅꯤ꯫ ꯁꯂꯠꯀꯤ ꯃꯣꯔꯣꯛ ꯑꯇꯦꯛꯄ ꯈꯤꯇꯪꯒꯁꯨ ꯌꯥꯎꯏ꯫ ꯆꯤꯛꯅꯅꯕ꯫ ꯃꯔꯣꯏ ꯊꯣꯡꯕ꯫ ꯁꯤꯅ ꯉꯁꯥꯏꯒꯤ ꯉꯥ ꯇꯥꯎꯕ꯫ ꯐꯅꯌꯥꯝ ꯆꯥꯊꯣꯛꯈ꯭ꯔꯕ꯫ ꯁꯤꯅ ꯑꯉꯥꯟꯕ, ꯕꯤꯟꯁꯀ ꯌꯦꯟꯗꯦꯝꯒ ꯏꯔꯣꯟꯕ꯫ ꯄꯥꯎ ꯇꯥꯔ ꯆꯥꯛ ꯆꯥꯕ ꯍꯥꯏꯁꯦ ꯅꯨꯡꯉꯥꯏꯕ ꯅꯠꯇꯦꯅꯦ꯫ ꯇꯣꯝꯕꯅ ꯊꯝꯕꯤꯔꯤ ꯑꯣꯏꯔꯝꯒꯅꯤ꯫ ꯗꯁꯀꯨꯁꯁꯦ ꯍꯥꯎꯋꯦ꯫ ꯗꯁꯀꯨꯁꯁꯦ ꯆꯝꯐꯨꯠꯄꯨꯗꯤ ꯃꯥ ꯉꯥꯗ ꯆꯥꯕꯅ ꯍꯥꯎꯕꯅꯤꯀꯣ꯫ ꯁꯤꯅ ꯁꯂꯠ꯫ ꯃꯣꯔꯣꯛꯁꯨ ꯌꯥꯝ ꯆꯤꯛꯑꯅ꯫ ꯁꯤ ꯍꯥꯡꯈ꯭ꯔꯕꯣ ꯃꯅꯝꯁꯦ? ꯏꯕꯨꯡꯉꯣ ꯃꯅꯝ ꯅꯝꯃꯦꯅ꯫ ꯍꯥꯎꯕꯅꯤ꯫ ꯑꯍꯥꯎꯕ ꯑꯃ ꯌꯥꯎꯋꯦ꯫ ꯆꯤꯟ ꯅꯞꯄꯦ꯫ ꯆꯦꯔꯪꯅꯤ꯫ ꯍꯥꯎꯋꯦ꯫ ꯃꯣꯔꯣꯛꯀ ꯁꯥꯕꯗꯣ ꯈꯔ꯫ ꯍꯥꯎꯋꯦ꯫ ꯄꯦꯍꯣꯏ, ꯃꯦꯙ꯭ꯌꯥ꯫ ꯃꯦꯗꯥꯝ꯫ ꯅꯤꯡꯊꯤꯅ ꯁꯥꯠꯄ ꯍꯧꯔꯦ, ꯅꯤꯡꯊꯤꯅ ꯁꯥꯠꯇ꯭ꯔꯦꯒ ꯍꯥꯏ ꯃꯥꯜꯂꯦ꯫ ꯑꯗꯨ ꯃꯣꯏꯗꯤ ꯄꯥꯎ ꯐꯥꯎꯅ ꯌꯥꯝ ꯁꯣꯏ꯫ ꯅꯪ ꯑꯣꯏꯅ ꯄꯥꯒꯦꯔꯥ? ꯑꯗꯨꯒꯤ ꯃꯔꯣꯏꯁꯦ꯫ ꯅꯪ ꯑꯣꯏꯅ ꯄꯥꯊꯣꯛꯑꯒꯦꯔꯥꯕ? ꯍꯥꯎꯋꯦ꯫ ꯒ꯭ꯌꯥꯟ ꯇꯥꯅ ꯆꯥꯕ ꯐꯩ ꯁꯤꯗꯤ꯫ ꯃꯔꯣꯏꯁꯦ ꯐ꯭ꯔꯦꯁ ꯑꯣꯏꯕꯅ ꯁꯤ ꯃꯍꯥꯎꯁꯨ ꯍꯥꯎꯇꯤꯟꯗꯦ꯫ ꯍꯥꯎꯇ꯭ꯔꯥ ꯑꯃꯅ? ꯄꯤꯔꯛꯎꯔꯥ? ꯃꯔꯣꯏ꯫ ꯑꯩꯕꯨ꯫ ꯍꯩꯔꯤꯕꯣꯞꯅꯤ ꯃꯃꯥꯅ ꯄꯤꯔꯛꯀꯗꯣꯏꯁꯦ, ꯉꯥ ꯅꯠꯇꯦꯃꯦ꯫ ꯍꯩꯔꯤꯕꯣꯞ ꯆꯥꯏꯔꯣ ꯄꯤꯔꯛꯎꯔꯥ ꯍꯥꯏꯔꯗꯤ ꯑꯩꯗꯤ ꯈꯪ꯫ ꯇꯣꯝꯕ ꯑꯝꯇ ꯍꯨꯛꯑꯣ꯫ ꯈꯨꯍꯥꯎꯗꯣ ꯂꯩꯇ꯭ꯔꯦ꯫ ꯅꯥꯎꯆꯥ ꯅꯤꯡꯁꯤꯡ꯫ ꯅꯤꯡꯁꯤꯡꯕ꯭ꯔꯥ? ꯑꯩꯉꯣꯟꯗ ꯑꯅꯤ ꯌꯥꯎꯔꯤ꯫ ꯑꯩꯉꯣꯟꯗ ꯑꯃ ꯁꯤ ꯑꯣꯏꯔꯝꯒꯅꯤ꯫ ꯁꯤꯐꯥꯎꯗ ꯍꯥꯎꯕꯅꯤ꯫ ꯑꯗꯒꯤ ꯃꯥꯏ ꯕꯣꯔꯤꯁꯦ ꯌꯥꯝ ꯍꯥꯎꯋꯦ꯫